ꯐꯖꯕ ꯐꯤ꯫ ꯀꯌꯥ ꯄꯤꯔꯤꯕ ꯍꯥꯏꯔꯣ꯫ ꯃꯌꯥꯝ, ꯉꯁꯤꯗꯤ ꯏꯂꯤꯁꯥ ꯃꯔꯨꯝ ꯆꯪꯕ ꯊꯣꯡꯉꯅꯤ, ꯃꯔꯨꯝ ꯆꯪꯕꯤ꯫ ꯃꯔꯨꯝ ꯌꯥꯎꯔꯕꯅꯤꯅ ꯅꯨꯄꯤꯅꯤꯗꯅꯀꯣ, ꯑꯗꯨꯅ ꯏꯂꯤꯁꯥ ꯃꯔꯨꯝ ꯆꯪꯕꯤ ꯊꯣꯡꯉꯅꯤ꯫ ꯁꯤꯗ ꯂꯩꯔꯦ꯫ ꯑꯁ, ꯑꯩꯈꯣꯏ ꯏꯕꯥꯏ ꯌꯥꯝ ꯄꯥꯝꯖꯕꯅꯦꯕ ꯏꯂꯤꯁꯥ ꯃꯔꯨꯝ ꯆꯪꯕꯁꯦ꯫ ꯏꯕꯥꯏ ꯌꯥꯝ ꯄꯥꯝꯖꯕꯅꯦ ꯄꯥꯟꯒ ꯊꯣꯡꯕꯗ꯫ ꯏꯕꯥꯏꯗꯨꯕꯨ ꯐꯣꯟ ꯇꯧꯁꯤꯔꯥ ꯀꯩꯅꯣ? ꯑꯗꯣ ꯃꯌꯥꯝ, ꯁꯤꯒꯤꯁꯦ ꯄꯥꯟꯒ ꯊꯣꯡꯗꯣꯏꯅꯦꯕ꯫ ꯑꯗꯨꯗꯒꯤ ꯉꯁꯤꯗꯤ ꯃꯌꯥꯝꯗ ꯃꯦꯁꯦꯖ ꯑꯃ ꯄꯤꯒꯦꯀꯣ꯫ ꯃꯌꯥꯝ, ꯍꯧꯖꯤꯛꯀꯥꯟꯁꯦ ꯂꯨꯄꯥ 500 ꯆꯞꯄꯤ ꯄ꯭ꯔꯦꯛ ꯄ꯭ꯔꯦꯛ ꯂꯥꯎꯕꯒꯁꯦ ꯃꯤꯅꯒ ꯄꯤꯔꯛꯑꯒ ꯑꯗꯨ ꯋꯥꯈꯜ ꯅꯨꯡꯉꯥꯏꯇ꯭ꯔꯅꯦ? 100 ꯆꯞꯄꯤ ꯄꯤꯔꯛꯄꯗꯩꯗꯤ 500 ꯆꯞꯄꯤ ꯄꯤꯔꯛꯄꯅ ꯍꯦꯟꯅ ꯋꯥꯈꯜ ꯅꯨꯡꯉꯥꯏꯕꯅꯦꯕ꯫ ꯑꯗꯣ ꯃꯌꯥꯝ, ꯃꯤꯅ 500 ꯆꯞꯄꯤ ꯄꯤꯔꯛꯄꯁꯦ, 500 ꯆꯞꯄꯤꯁꯦ ꯍꯔꯥꯎ ꯍꯔꯥꯎꯅ ꯂꯧꯕꯤꯕꯗꯣ ꯈꯔꯅꯤ ꯂꯦꯞꯄꯤꯔꯣ꯫ ꯍꯧꯖꯤꯛ 500 ꯆꯞꯄꯤꯁꯦ ꯕꯦꯟ ꯑꯣꯏꯈꯤꯗꯣꯔꯦ, ꯊꯤꯡꯉꯅꯤ ꯍꯥꯏꯌꯦꯕꯀꯣ꯫ ꯑꯗꯨꯅ ATMꯗꯒꯤ 100 ꯆꯞꯄꯤ ꯅꯣꯠ ꯊꯣꯛꯂꯛꯏꯅꯤ꯫ ꯈꯟ ꯌꯦꯡꯉꯨ ꯃꯌꯥꯝ, ꯄ꯭ꯔꯦꯛ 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 ꯂꯥꯎꯕ ꯐꯖꯕ 100 ꯆꯞꯄꯤ ꯅꯣꯠ ꯉꯥꯛꯇ ꯊꯣꯛꯂꯛꯏꯅꯤ ꯍꯧꯖꯤꯛ ATMꯗꯒꯤ ꯄꯩꯁꯥ ꯂꯧꯊꯣꯔꯛꯄꯗꯅꯦ꯫ ꯑꯗꯨꯅꯦ, 500 ꯆꯞꯄꯤ ꯅꯣꯠꯇꯣ ꯂꯧꯕꯤꯔꯨꯔꯅꯨꯀꯣ꯫ ꯍꯧꯖꯤꯛꯀꯥꯟꯁꯦ ꯊꯤꯡꯗꯣꯛꯈ꯭ꯔꯗꯤ ꯑꯃꯨꯛꯀꯁꯨ ꯑꯃꯨꯛ ꯑꯗꯨꯝ ꯍꯟꯗꯣꯛꯀ ꯍꯟꯖꯤꯟꯒ ꯇꯧꯕꯗ ꯃꯍꯥꯚꯥꯔꯠꯅꯦꯕ꯫ ꯑꯗꯨꯅ 100 ꯆꯞꯄꯤ ꯅꯣꯠꯁꯦ ꯐꯖꯗ꯭ꯔꯥ? ꯑꯗꯨꯅꯤ ꯃꯌꯥꯝ, ꯑꯩ ꯏꯂꯤꯁꯥꯁꯦ ꯊꯣꯡꯉꯒ ꯎꯠꯂꯛꯑꯒꯦ, ꯑꯗꯨꯒ ꯃꯨꯛꯕꯥꯡ ꯆꯥꯕ ꯌꯥꯔꯒꯅ ꯑꯗꯨꯝ ꯃꯨꯛꯕꯥꯡ ꯆꯥꯖꯔꯛꯑꯒꯦ꯫ ꯃꯌꯥꯝ, ꯏꯂꯤꯁꯥꯁꯤꯗꯤꯅꯦ, ꯌꯥꯝ ꯍꯦꯟꯖꯟꯅ ꯃꯨꯜꯍꯟꯗꯕ, ꯈꯤꯇꯪ ꯈꯤꯇꯪ ꯇꯧꯅ, ꯌꯥꯝ ꯍꯦꯟꯖꯟꯅ ꯃꯨꯜꯂꯒꯅꯦ ꯃꯅꯝ ꯃꯥꯡꯕꯅꯦꯕ꯫ ꯑꯦꯝꯅꯦꯁꯨ ꯍꯧꯖꯤꯛꯀꯥꯟꯁꯤ ꯏꯂꯤꯁꯥ ꯃꯔꯨꯝ ꯆꯪꯕꯕꯨ ꯑꯣꯏꯒꯦꯔꯥ, ꯖꯍꯥꯖꯄꯨ ꯑꯣꯏꯁꯅꯨ, ꯏꯂꯤꯁꯥꯁꯦ ꯇꯥꯡꯈ꯭ꯔꯒꯅꯦ ꯃꯅꯝ ꯅꯝꯕ ꯋꯥꯠꯂꯦ ꯑꯩꯗꯤ, ꯈꯪꯉꯕ? ꯇꯣꯀꯤꯌꯥꯅ ꯍꯦꯜꯂꯦꯕ ꯃꯅꯝ ꯅꯨꯡꯁꯤꯕꯁꯦ꯫ ꯑꯗꯣ ꯁꯨꯃꯥꯏꯅ ꯑꯗꯨꯝ ꯌꯥꯝ ꯍꯦꯟꯖꯟꯅ ꯃꯨꯟꯗꯕꯤꯗ ꯁꯨꯃꯥꯏꯅ ꯑꯗꯨꯝ ꯉꯧꯔꯦꯕ꯫ ꯃꯔꯨꯝ ꯆꯪꯕꯅꯤꯅꯅꯦ, ꯄ꯭ꯔꯦꯛ ꯄ꯭ꯔꯦꯛ ꯀꯥꯞꯄꯦꯕ꯫ ꯈꯔ ꯈꯛꯁꯨ ꯉꯧꯊꯣꯛꯑꯒꯦ꯫ ꯑꯁ, ꯅꯨꯡꯉꯥꯏꯇꯦ꯫ ꯁꯤ ꯌꯦꯡꯉꯨꯅꯦ꯫ ꯍꯥꯞꯄꯣ, ꯀꯣꯠꯂꯣ꯫ ꯃꯌꯥꯝ, ꯏꯂꯤꯁꯥ ꯊꯣꯡꯕ ꯂꯣꯏꯖꯔꯦ꯫ ꯑꯗꯣ ꯑꯩ ꯉꯁꯤ ꯃꯨꯛꯕꯥꯡ ꯆꯥꯒꯦꯅ ꯇꯧꯕ ꯑꯣꯂꯥꯡꯕꯅ ꯈꯥꯡꯕ ꯉꯝꯗ꯭ꯔꯦꯕ, ꯑꯗꯨꯅ ꯆꯥꯕꯒꯗꯤ ꯎꯠꯆꯔꯔꯣꯏꯕꯣ꯫ ꯁꯥꯕꯗ ꯈꯥꯡꯕ ꯉꯝꯗ꯭ꯔꯦ꯫ ꯁꯤꯗ ꯂꯩꯔꯦꯀꯣ꯫ ꯁꯪꯈꯥꯏ ꯆꯅꯤ ꯑꯅꯤ ꯑꯍꯨꯝ ꯑꯗꯨꯃꯥꯏꯅ ꯂꯩꯔꯝꯒꯅꯤ꯫ ꯍꯦꯟꯖꯤꯜꯂꯅꯤ꯫ ꯁꯪꯈꯥꯏ ꯑꯃꯒ ꯆꯅꯤ꯫ ꯍꯥꯏꯔꯣ, ꯀꯌꯥ ꯄꯤꯔꯤꯕ ꯍꯥꯏꯔꯣ꯫ 3000꯫ 2800 ꯍꯥꯏꯕꯗꯒꯤꯅꯦ꯫ ꯑꯍꯦꯟꯕꯗꯒꯤ ꯑꯣꯔꯗꯔ ꯂꯥꯛꯑꯕ꯫ 3000 ꯁꯦ ꯁꯦꯠ ꯑꯣꯏꯅ ꯂꯧꯗꯣꯏꯕ꯫ ꯑꯁꯤꯁꯤꯒ ꯑꯒꯔꯕꯇꯤ ꯊꯥꯟꯕꯒꯤ ꯂꯩꯔꯦ, ꯁꯤꯒꯅ ꯀꯦꯟꯗꯜ ꯊꯥꯟꯕꯒꯤ, ꯁꯤꯒꯅ ꯏꯁꯤꯡ ꯀꯠꯄꯒꯤ, ꯑꯗꯒꯤ ꯑꯁꯤꯅ ꯂꯩ ꯀꯠꯅꯤꯡꯉꯁꯨ ꯀꯠꯄ ꯌꯥꯔꯦ, ꯑꯗꯩ ꯏꯁꯤꯡ, ꯍꯩ ꯔꯥ ꯀꯠꯂꯁꯨ ꯌꯥꯔꯦ꯫ ꯌꯥꯝ ꯊꯤꯅ ꯐꯖꯩꯌꯦ꯫ ꯐꯖꯕꯅ ꯂꯣꯏ, ꯅꯪꯒꯤꯗꯨꯒꯅ ꯍꯦꯜꯂꯤꯅꯦ꯫ ꯐꯖ ꯑꯃ꯫ ꯈꯨꯐꯖ ꯑꯃꯅꯤꯅꯦ꯫ ꯀꯥꯏꯗꯩ ꯂꯧꯔꯤꯅꯣ ꯍꯥꯏꯕ? ꯖꯥꯅꯤꯡꯒꯁꯇꯒꯤ ꯂꯩꯕ꯫ ꯑꯗꯣ ꯉꯁꯤꯁꯦ ꯑꯩꯅꯦ ꯁꯤꯗ ꯂꯥꯛꯏꯅꯦꯕ꯫ ꯁꯤꯅ ꯑꯩꯈꯣꯏ ꯅꯦꯇꯣꯟꯅꯦ, ꯑꯩꯒꯤꯅꯦ ꯂꯤꯛ ꯁꯥꯕꯀꯣ, ꯂꯤꯛꯀꯤ ꯃꯦꯗꯦꯜ ꯁꯥꯏꯕ꯫ ꯑꯗꯨꯒꯤꯗꯣ ꯑꯩ ꯌꯦꯡꯍꯜꯂꯛꯀꯦ ꯃꯌꯥꯝꯗ꯫ ꯂꯤꯛꯀꯤ ꯃꯦꯗꯦꯜꯗꯣ ꯑꯩ ꯁꯥꯗꯣꯛꯑꯦꯕ꯫ ꯀꯩꯅꯣ? ꯃꯣꯕꯥꯏꯜꯁꯤ ꯌꯥꯗ꯭ꯔꯦ꯫ ꯑꯩꯒꯤ ꯂꯤꯛꯀꯤ ꯃꯦꯗꯦꯜꯁꯤꯗ ꯂꯩꯔꯦ꯫ ꯑꯩꯅꯅꯦ ꯁ꯭ꯀꯥꯏ ꯕ꯭ꯂꯨ ꯃꯆꯨ, ꯍꯥꯏꯗꯤ ꯁꯦꯟꯇꯔ ꯐ꯭ꯔꯦꯁ ꯃꯆꯨꯗ ꯑꯩ ꯉꯁꯥꯏ ꯍꯥꯏꯕꯗꯣ ꯁ꯭ꯀꯥꯏ ꯕ꯭ꯂꯨ ꯍꯥꯏꯔ ꯁꯦꯟꯇꯔ ꯐ꯭ꯔꯦꯁꯇ? ꯁ꯭ꯀꯥꯏ ꯕ꯭ꯂꯨ ꯍꯥꯞꯄꯣ ꯍꯥꯏꯔꯒꯅꯦ, ꯃꯥꯝꯇꯣꯟꯅꯅꯦ ꯁ꯭ꯀꯥꯏꯗꯨ ꯇꯥꯍꯧꯗ꯭ꯔꯕ, ꯕ꯭ꯂꯨꯗꯨꯗ ꯇꯥꯍꯧꯔꯕ, ꯕ꯭ꯂꯨ ꯍꯥꯞꯄꯤꯔꯒ꯫ ꯐꯦꯡꯅꯤꯡꯉꯅꯤ, ꯐꯦꯡꯕ ꯍꯥꯏꯁꯦ ꯃꯥ ꯀꯩ ꯐꯖꯕ꯭ꯔꯥ ꯑꯩ ꯂꯤꯛ ꯃꯦꯗꯦꯜꯁꯦ? ꯐꯖꯩ꯫ ꯑꯩ ꯃꯩꯇꯩꯒꯤ ꯂꯤꯛ ꯃꯦꯗꯦꯜꯗꯅꯦ ꯑꯁꯦꯡꯕꯅꯦꯕ ꯊꯃꯣꯏꯅ ꯈꯣꯏꯗꯥꯕ꯫ ꯅꯪ ꯑꯍꯥꯟꯕꯩꯗꯣ ꯐꯖꯩ꯫ ꯑꯍꯥꯟꯕ ꯄꯥꯝꯗꯦ꯫ ꯐꯔꯦ, ꯐꯔꯦ, ꯑꯩ ꯍꯪꯒꯦ꯫ ꯑꯩꯗꯤ ꯂꯩꯅꯤꯡꯗꯦ, ꯑꯩꯈꯣꯏ ꯏꯆꯥꯅꯨꯄꯤꯒ ꯂꯩꯇꯕꯅꯤꯅ ꯑꯩ ꯁꯦꯠ ꯌꯥꯕꯇꯅꯤ ꯂꯩꯔꯤꯁꯦ꯫ ꯑꯩꯗꯤ ꯆꯥꯎꯗ꯭ꯔꯕꯅꯤꯅ ꯐꯤꯁꯦ ꯁꯨꯃꯥꯏꯅ ꯀꯂꯔꯒꯤꯁꯦ ꯁꯦꯠꯐꯝ ꯂꯩꯇꯦꯕ꯫ ꯏꯆꯥꯅꯨꯄꯤꯅ ꯁꯦꯠꯂ ꯑꯂꯦꯝꯕꯗ ꯑꯣꯏꯅ ꯅꯣꯡ ꯐꯥꯗꯣꯛ ꯁꯦꯠꯄ ꯐꯩꯌꯦ ꯑꯩꯒꯤꯗꯃꯛꯇ꯫ ꯁꯤ ꯃꯌꯥꯝꯁꯦ ꯍꯧꯖꯤꯛ ꯃꯧ ꯑꯅꯧꯕꯤ ꯃꯌꯥꯝ ꯂꯩꯌꯦ꯫ ꯑꯗꯩ ꯈꯨꯜꯂꯛꯇ ꯂꯩꯔꯗꯤ ꯈꯔꯁꯨ ꯁꯦꯠꯄꯒꯤ ꯆꯥꯟꯁꯇꯣ ꯂꯩꯌꯦꯕ꯫ ꯀꯣꯂꯣꯝꯁꯤ ꯏꯕꯗꯤ ꯅꯨꯡꯉꯥꯏꯅꯤ꯫ ꯅꯣꯏ ꯇꯤꯛ ꯇꯧꯁꯜꯂꯔꯣ ꯂꯣꯏꯅ? ꯇꯧꯔꯣ, ꯇꯧꯔꯣ, ꯑꯩ ꯄꯩꯁꯥ ꯄꯤꯔꯝꯗꯣꯏꯅꯦ꯫ ꯑꯃ, ꯑꯅꯤ, ꯑꯍꯨꯝ, ꯃꯔꯤ ꯅꯠꯇ꯭ꯔꯥ? ꯃꯤ ꯃꯔꯤꯅꯦ ꯍꯧꯖꯤꯛ꯫ ꯍꯜꯂꯣ, ꯏꯅꯝꯃ, ꯃꯥꯗꯣ ꯅꯤꯉꯣꯜ ꯆꯥꯛꯀꯧꯕꯒꯤ ꯐꯤꯅꯦꯕ꯫ ꯁꯤꯁꯦ ꯄꯥꯝꯗꯦ ꯍꯥꯏꯔꯣ? ꯍꯧꯖꯤꯛꯀꯤ ꯑꯃꯈꯛ ꯂꯩꯕꯗꯣ꯫ ꯁꯤꯁꯦ, ꯁꯤꯁꯦ ꯀꯩꯗꯧꯋꯦ ꯍꯥꯏꯕ? ꯁꯤꯁꯦ ꯍꯥꯏꯔꯣ? ꯄꯥꯝꯗꯦ꯫ ꯃꯆꯨꯁꯦ ꯄꯥꯝꯗ꯭ꯔꯤꯔꯥ ꯀꯩꯅꯣ? ꯁꯤꯁꯦ ꯑꯩꯅ ꯍꯌꯦꯡꯁꯦ ꯃꯌꯥꯏꯗ ꯇꯥꯗꯣꯏꯔꯥ? ꯁꯤꯅ ꯃꯣꯏꯔꯥꯡ ꯀꯣꯠꯇꯕꯤ꯫ ꯊꯥꯎ ꯆꯥꯏꯕ ꯃꯇꯝꯗꯅꯦ, ꯃꯈꯥꯔꯣꯝꯗ ꯊꯥꯎꯁꯦ ꯇꯥꯏꯔꯒ ꯆꯥꯏꯕꯅꯤꯅꯅꯦ꯫ ꯑꯣꯔꯦꯟꯖ ꯀꯂꯔꯁꯦ ꯐꯖꯩꯌꯦ ꯃꯆꯨꯁꯦ꯫ ꯍꯣꯏ, ꯈꯨꯗꯨꯞ 2.5 ꯑꯣꯏꯍꯜꯂꯨ ꯍꯥꯏ, ꯈꯨꯗꯨꯞ 2.5ꯗ ꯃꯔꯥꯛꯇꯣ ꯈꯤꯇꯪ ꯄꯤꯍꯜꯂꯨ ꯍꯥꯏꯕꯅꯦ꯫ ꯎꯄꯨꯅꯤꯗ ꯑꯣꯏꯍꯜꯂꯨ ꯍꯥꯏ꯫ ꯑꯣ, ꯑꯗꯨ ꯀꯌꯥ ꯍꯥꯏꯅꯤ ꯍꯥꯏꯅ ꯍꯥꯏꯕꯤꯕ? ꯃꯥꯒ ꯋꯥꯔꯤ ꯁꯨꯅꯔꯣꯁꯦ, ꯃꯤꯁꯤꯒ ꯋꯥꯔꯤ ꯁꯨꯅꯔꯣ꯫ ꯑꯣꯔꯦꯟꯖ ꯀꯂꯔꯁꯦ ꯑꯃ ꯐꯖꯩꯌꯦ꯫ ꯄꯥꯝꯃꯦ ꯑꯣꯔꯦꯟꯖ ꯀꯂꯔꯁꯦ꯫ ꯀꯣꯛꯊꯔꯛꯏꯁꯤꯅꯦ ꯃꯣꯏ ꯄꯂꯥꯡꯈꯣꯛꯀꯤꯅꯦ꯫ ꯑꯗꯨꯒꯤ ꯃꯣꯏ ꯃꯁꯥꯅ ꯍꯥꯏꯕꯤꯔꯕꯅꯦ, ꯅꯣꯡ ꯈꯔ ꯈꯔ ꯆꯨꯏ ꯍꯥꯏ꯫ ꯅꯣꯡ ꯍꯦꯛ ꯈꯔ ꯆꯨꯔꯕ ꯐꯤꯕꯨ ꯇꯧꯔꯕ ꯑꯗꯨꯝ ꯄꯂꯥꯡꯈꯣꯛ꯫ ꯁꯤ ꯌꯥꯝ ꯐꯖꯕꯅꯦ, ꯃꯥꯏꯁꯦ ꯐꯖꯕꯅꯦ꯫ ꯁꯤ ꯐꯖꯩꯌꯦ, ꯁꯤ ꯃꯆꯨꯁꯦ ꯐꯖꯩ꯫ ꯄꯨꯔꯥ ꯂꯧꯊꯣꯛ ꯎꯜꯇꯥꯅꯤꯗꯣ꯫ ꯂꯩꯕ ꯑꯗꯨꯝ ꯂꯩꯕ꯫ ꯐꯖꯩꯌꯦ꯫ ꯃꯆꯨꯁꯦ ꯏꯪ ꯏꯪ ꯂꯥꯎꯔꯦꯀꯣ꯫ ꯀꯌꯥ ꯇꯥꯏꯅꯣ? ꯑꯈꯦꯠꯇ ꯁꯨꯡꯗ ꯑꯈꯨꯠꯄꯤ꯫ ꯃꯣꯏꯔꯥꯡ ꯈꯨꯠꯇꯣ꯫ ꯁꯤꯅ ꯀꯕꯣꯛ꯫ ꯁꯤꯅ ꯀꯕꯣꯛꯇ꯫ ꯑꯗꯨꯁꯨ ꯑꯗꯨꯝ ꯐꯖꯩ꯫ ꯁꯤ ꯃꯆꯨꯁꯦ ꯁꯤꯗ ꯑꯃꯨꯛ ꯀꯣꯛꯊꯔꯗꯤ ꯄꯨꯡꯉꯧ ꯉꯧꯔꯣꯏꯗ꯭ꯔꯣ? ꯉꯧꯗꯦꯗ, ꯃꯨꯒꯥꯅꯤꯅꯅꯦ꯫ ꯀꯣꯛꯇꯤ ꯀꯣꯛꯇꯦ, ꯃꯤ ꯂꯧꯅꯔꯦꯕ ꯁꯤꯁꯦ꯫ ꯋꯥꯎꯕꯩꯗꯤ ꯑꯩꯅ ꯐꯅꯦꯛꯁꯦ ꯆꯨꯕꯁꯦ ꯁꯤꯒꯤꯅꯤ ꯁꯤ ꯄꯥꯝꯃꯦ꯫ ꯈꯨꯐꯖ ꯑꯃ ꯐꯤ꯫ ꯚꯤꯗꯤꯑꯣ ꯅꯝꯗꯒ꯫ ꯚꯤꯗꯤꯑꯣꯒꯤ ꯅꯝꯗꯒ꯫ ꯐꯅꯦꯛꯁꯤꯒ ꯂꯩꯔꯦ꯫ ꯃꯆꯨ ꯌꯥꯝ ꯐꯖꯕꯩ ꯋꯥꯅꯤꯅꯦ꯫ ꯍꯩꯅꯧ ꯃꯆꯨ꯫